ꯈꯨꯔꯨꯝꯖꯔꯤ ꯃꯌꯥꯝ꯫ ꯑꯩ ꯉꯁꯤ ꯑꯩꯒꯤ ꯁꯥꯏꯠꯇ ꯀꯤꯆꯟ ꯒꯥꯔꯗꯦꯟ ꯃꯆꯥ ꯑꯃ ꯂꯩꯌꯦ, ꯑꯗꯣ ꯄꯣꯠꯇꯤ ꯊꯥꯕ ꯍꯧꯗ꯭ꯔꯤ꯫ ꯑꯩꯈꯣꯏ ꯁ꯭ꯋꯥꯏꯗꯗꯤ ꯅꯣꯡ ꯆꯨ ꯂꯣꯏꯈ꯭ꯔꯦ, ꯑꯗꯣ ꯀꯟꯅ ꯁꯥꯔꯤ, ꯑꯗꯨꯅ ꯄꯣꯠ ꯊꯥꯕ ꯑꯝꯇ ꯌꯥꯗ꯭ꯔꯤ꯫ ꯁꯤ ꯐꯛꯄꯥꯏꯅꯤ, ꯁꯤꯁꯨ ꯑꯩꯅ ꯃꯅꯤꯄꯨꯔꯗꯩ ꯄꯨꯔꯛꯄꯅꯤ꯫ ꯑꯗꯨꯒ ꯁꯤꯅ ꯃꯌꯥꯡꯇꯣꯟ꯫ ꯃꯌꯥꯡꯇꯣꯟꯁꯦ ꯑꯩ ꯃꯅꯝ ꯅꯨꯡꯁꯤꯕꯤꯗꯨꯅꯦ, ꯃꯅꯤꯄꯨꯔꯗꯩ ꯄꯨꯔꯛꯄꯗꯨꯅꯦ꯫ ꯆꯥꯕ ꯉꯝꯗꯦ, ꯈꯨꯌꯥꯝ ꯑꯃ ꯍꯧꯋꯦ꯫ ꯑꯗꯣ ꯑꯩꯁꯤ ꯀꯪꯍꯜꯂꯒꯀꯣ, ꯑꯣꯐ ꯁꯤꯖꯟꯗ ꯁꯤꯖꯤꯟꯅꯅꯕ ꯃꯤꯊꯤ ꯃꯅꯥ ꯀꯪꯍꯟꯕ, ꯑꯣꯔꯦꯒꯥꯅꯣ ꯀꯪꯍꯟꯕ, ꯑꯗꯨꯃꯥꯏꯅ ꯀꯪꯍꯜꯂꯦ꯫ ꯑꯗꯨ ꯄꯤꯖꯥꯒꯨꯝꯕ, ꯀꯥꯡꯒꯧꯒꯨꯝꯕꯗ ꯍꯥꯞꯅꯕ꯫ ꯑꯗꯣ ꯉꯁꯤꯗꯤ ꯑꯩ ꯁꯤꯒꯤ ꯕꯣꯔꯥ ꯍꯧꯒꯦꯅ ꯇꯧꯕꯅꯤ, ꯕꯦꯁꯟ ꯌꯥꯝ ꯁꯤꯖꯤꯟꯅꯗꯕꯤꯗ꯫ ꯑꯗꯣ ꯃꯌꯥꯡꯇꯣꯟꯁꯦ ꯌꯥꯝ ꯐꯩ ꯍꯥꯏ, ꯀꯦꯜꯁꯤꯌꯝꯁꯨ ꯌꯥꯝ ꯌꯥꯎꯋꯦ ꯍꯥꯏ, ꯑꯗꯨꯒ ꯚꯤꯇꯥꯃꯤꯟ Kꯁꯨ ꯌꯥꯝ ꯌꯥꯎꯋꯦ ꯍꯥꯏ ꯃꯥꯁꯦ꯫ ꯍꯛꯆꯥꯡꯒꯤ ꯃꯥꯗꯤ ꯑꯦꯟꯇꯤ ꯑꯣꯛꯁꯤꯗꯦꯟꯅꯦ ꯍꯥꯏ꯫ ꯃꯅꯝ ꯌꯥꯝ ꯅꯨꯡꯁꯤꯕ ꯀꯩꯅꯣꯗꯨꯅꯦ ꯁꯦ꯫ ꯃꯥꯏꯔꯦꯟꯗꯒ ꯊꯥꯛꯄꯗ ꯌꯥꯝ ꯅꯨꯡꯁꯤꯕꯗꯣ꯫ ꯑꯩꯗꯤ ꯑꯌꯥꯝꯕꯅ ꯊꯥꯛꯑꯦ, ꯀꯥꯡꯍꯧ ꯅꯨꯡꯍꯧ, ꯃꯥꯁꯤ ꯌꯥꯝꯃꯟꯗꯅꯀꯣ, ꯁꯤꯗ ꯁꯤꯖꯤꯟꯅꯩ ꯍꯥꯏꯇꯥꯔꯦ꯫ ꯑꯩ ꯑꯋꯥꯊꯕꯤ ꯈꯤꯇꯪꯁꯨ ꯍꯧꯔꯤ꯫ ꯂꯣꯏꯔꯦ ꯍꯦꯛꯄ꯫ ꯃꯅꯤꯄꯨꯔꯗ ꯐꯥꯎꯗ ꯁꯤ ꯍꯧꯗꯕ ꯍꯤꯡꯒꯣꯜ ꯚꯥꯔꯤ ꯂꯩꯈ꯭ꯔ ꯄꯣꯠꯅꯤ, ꯂꯝ ꯐꯪꯗ꯭ꯔꯗꯤ꯫ ꯑꯩꯗꯤ ꯈꯤꯇꯪ ꯐꯪꯉꯦ꯫ ꯁꯤ ꯀꯔꯤ ꯄꯇꯥꯅꯤ꯫ ꯀꯔꯤ ꯄꯇꯥꯁꯤꯁꯨ ꯑꯩꯈꯣꯏꯒꯤ ꯚꯤꯇꯥꯃꯤꯟ, ꯑꯩꯈꯣꯏꯒꯤ A ꯌꯥꯝ ꯋꯥꯡꯉꯦ ꯍꯥꯏ ꯃꯥꯁꯦ꯫ ꯑꯗꯣ ꯃꯤꯠꯀꯤ ꯌꯥꯝ ꯐꯩ ꯍꯥꯏ, ꯁ꯭ꯀꯤꯟꯒꯤ, ꯑꯗꯩ ꯁꯝꯗꯁꯨ ꯌꯥꯝ ꯐꯩ ꯍꯥꯏ, ꯂꯨꯕ, ꯑꯗꯒꯤ ꯃꯍꯤ ꯇꯩꯕ꯫ ꯇꯈꯦꯜꯂꯩꯁꯤꯗꯤ ꯑꯩꯅ ꯁꯨꯝ ꯑꯌꯨꯛꯀꯤ ꯂꯥꯏ ꯈꯨꯔꯨꯝꯕꯒꯤ ꯍꯦꯛꯆꯕꯅꯦ꯫ ꯑꯗꯨꯒ ꯐꯛꯄꯥꯏꯁꯤꯅ ꯑꯩ ꯍꯣꯔꯦꯟ ꯈꯤꯇꯪ ꯏꯔꯣꯟꯕꯗ ꯑꯌꯨꯛꯀꯤꯀꯣ, ꯂꯟꯆ ꯆꯥꯅꯕꯒꯤ ꯍꯥꯞꯀꯦ ꯇꯧꯅꯦ꯫ ꯐꯛꯄꯥꯏꯁꯤꯗꯤ BPꯒꯤ ꯌꯥꯝ ꯐꯩ ꯍꯥꯏ꯫ ꯖꯨꯕꯥ ꯀꯨꯁꯨꯝ ꯑꯩ ꯂꯩꯁꯨ ꯐꯅꯌꯥꯝ ꯊꯥꯕꯅꯦ꯫ ꯑꯗꯣ ꯂꯣꯏꯔꯦ ꯑꯩ ꯍꯦꯛꯄ꯫ ꯑꯩꯒꯤ ꯃꯌꯥꯡꯇꯣꯟ ꯃꯌꯥꯝꯁꯦ ꯑꯩ ꯆꯥꯝꯊꯣꯛꯑꯅꯤ, ꯑꯗꯨꯒ ꯐꯖꯅ ꯄꯣꯂꯥꯡꯗ ꯃꯍꯤ ꯆꯠꯂꯒ ꯉꯥꯏꯍꯥꯛ ꯊꯝꯃꯕ ꯃꯇꯨꯡꯗ ꯑꯩ ꯕꯣꯔꯥ ꯍꯧꯔꯅꯤ꯫ ꯂꯣꯏꯔꯦ꯫ ꯕꯦꯁꯣꯟꯗꯣ ꯃꯍꯤꯗꯣ ꯊꯤꯠꯂꯒ ꯃꯌꯥꯡꯇꯣꯟ ꯍꯥꯞꯆꯤꯜꯂꯒ ꯍꯧꯕꯗꯣ ꯅꯠꯇꯦ꯫ ꯑꯩꯅ ꯇꯧꯗꯣꯏꯁꯤꯅ ꯑꯇꯣꯞꯄ ꯃꯑꯣꯡ ꯑꯃꯗ, ꯍꯥꯏꯗꯤ ꯌꯥꯝꯅ ꯃꯅꯥ ꯉꯥꯛꯇ ꯆꯥꯕꯒꯤ ꯃꯑꯣꯡꯗ ꯇꯧꯒꯦ ꯇꯧꯕꯅꯦ꯫ ꯑꯗꯣ ꯀꯔꯤ ꯄꯇꯥꯁꯦ ꯍꯥꯞꯄꯁꯨ ꯌꯥꯏ, ꯍꯥꯞꯇ꯭ꯔꯁꯨ ꯌꯥꯏ, ꯑꯣꯞꯁꯅꯦꯜꯅꯦ꯫ ꯑꯩꯗꯤ ꯁꯨꯝ ꯍꯥꯎꯋꯦ, ꯌꯥꯝ ꯍꯩꯅꯩꯌꯦꯅ ꯑꯩꯗꯤ ꯍꯥꯞꯄꯦ꯫ ꯃꯌꯥꯝꯁꯨ ꯌꯨꯝꯗ ꯀꯔꯤ ꯄꯇꯥꯁꯦ ꯊꯥꯕꯤꯌꯣ꯫ ꯑꯩ ꯃꯆꯨ ꯈꯤꯇꯪ ꯍꯥꯞꯄꯦ, ꯑꯗꯒꯤ ꯐꯗꯤꯒꯣꯝ ꯄꯥꯎꯗꯔꯁꯨ ꯈꯔ ꯍꯥꯞꯄꯦ, ꯑꯗꯒꯤ ꯀꯩꯅꯣ, ꯖꯤꯔꯥ ꯄꯥꯎꯗꯔ ꯈꯔ ꯍꯥꯞꯄꯦ, ꯃꯣꯔꯣꯛ ꯃꯀꯨꯞ ꯈꯔ ꯍꯥꯞꯄꯦ, ꯃꯣꯔꯣꯛ ꯑꯁꯪꯕ ꯍꯥꯞꯄꯁꯨ ꯌꯥꯏ, ꯑꯗꯨ ꯊꯨꯝ ꯈꯔꯒ ꯍꯥꯞꯄꯦ꯫ ꯑꯗꯨꯒ ꯃꯣꯏꯁꯦ ꯐꯖꯅ ꯃꯤꯛꯁ ꯇꯧꯔꯅꯤꯗꯅꯀꯣ꯫ ꯑꯗꯨ ꯌꯥꯝ ꯀꯟꯅꯗꯤ ꯅꯣꯏꯕꯤꯔꯣꯏꯗꯕ, ꯀꯩꯅꯣꯗ ꯃꯅꯥꯁꯦ ꯄꯨꯔꯥ ꯐ꯭ꯔꯦꯁ ꯑꯣꯏꯅ ꯆꯥꯗꯣꯏꯅꯤꯅ ꯃꯥꯗꯤ ꯌꯥꯝꯅ ꯌꯥꯝꯅ ꯁꯣꯛꯀꯜꯂꯦ ꯃꯥꯁꯦ꯫ ꯑꯗꯩ ꯕꯦꯁꯟꯗꯣ ꯆꯥꯃꯁ 3 ꯍꯥꯞꯄꯦ, ꯑꯩꯒꯤ ꯆꯥꯡꯗꯨꯒꯤ ꯃꯇꯨꯡ ꯏꯟꯅ, ꯑꯩꯒꯤ ꯃꯌꯥꯡꯇꯣꯟꯁꯤꯒꯤ ꯃꯇꯨꯡ ꯏꯟꯅꯀꯣ꯫ ꯁꯨꯃꯥꯏꯅ ꯐ꯭ꯔꯦꯁ ꯍꯦꯛꯑꯒ ꯐ꯭ꯔꯦꯁ ꯆꯥꯕꯁꯦ ꯌꯥꯝ ꯍꯥꯎꯋꯦ꯫ ꯑꯗꯨꯒ ꯀꯣꯔꯟꯐ꯭ꯂꯥꯋꯔꯁꯦ ꯑꯩꯅ ꯆꯥꯃꯁ 2 ꯑꯃꯒ ꯂꯧꯔꯦ꯫ ꯀꯣꯔꯟꯐ꯭ꯂꯥꯋꯔꯁꯤꯗꯤ ꯑꯐꯕ ꯄꯣꯠꯅꯦ, ꯍꯥꯏꯗꯤ ꯆꯨꯖꯥꯛꯀꯤ ꯄꯥꯎꯗꯔꯅꯦ꯫ ꯑꯗꯨꯒ ꯐꯖꯅ ꯃꯤꯛꯁ ꯇꯧꯔꯦ, ꯇꯣꯠꯂꯦ꯫ ꯑꯗꯨꯒ ꯈꯤꯇꯪ ꯗ꯭ꯔꯥꯏ ꯑꯣꯏꯕꯅꯦꯕꯀꯣ, ꯍꯦꯛ ꯁꯨꯃꯥꯏꯅ ꯇꯣꯠꯄꯁꯦ꯫ ꯑꯗꯨꯀꯥꯟꯗ ꯑꯩꯈꯣꯏꯅ ꯏꯁꯤꯡ ꯈꯤꯇꯪ ꯍꯥꯏꯇꯥꯔꯦ, ꯆꯥꯃꯁ ꯑꯃꯃꯨꯛ ꯂꯧꯔꯒ ꯈꯤꯇꯪ ꯃꯣꯏꯁ ꯑꯣꯏꯅꯕꯀꯣ, ꯏꯁꯤꯡ ꯈꯤꯇꯪ ꯑꯃꯒ ꯍꯥꯞꯄꯤꯔꯒ ꯑꯃꯨꯛ ꯇꯣꯠꯂꯅꯤ꯫ ꯏꯁꯤꯡ ꯈꯤꯇꯪꯁꯦ ꯍꯥꯞꯄꯁꯤꯅ ꯈꯤꯇꯪ ꯃꯥꯁꯦ ꯃꯣꯏꯁ ꯑꯣꯏꯕꯅꯦ, ꯑꯃꯒ ꯑꯃꯒꯁꯨ ꯇꯥꯏꯠ, ꯍꯥꯏꯗꯤ ꯑꯃꯒ ꯑꯃꯒ ꯇꯥꯏꯠ ꯑꯣꯏꯍꯜꯂꯦ ꯍꯥꯏꯇꯥꯔꯦ, ꯑꯃꯒ ꯑꯃꯒꯀꯣ ꯐꯥꯖꯟꯅꯕꯗꯣ, ꯕꯥꯏꯟꯗꯤꯡ ꯑꯣꯏꯍꯟꯕꯗꯣ꯫ ꯑꯗꯨꯒ ꯑꯩꯅ ꯀꯩꯅꯣ ꯈꯔꯁꯨ, ꯍꯤꯡ ꯈꯔꯁꯨ ꯍꯥꯞꯄꯦ꯫ ꯍꯤꯡꯁꯤꯗꯤ ꯌꯥꯝ ꯐꯩꯌꯦ ꯗꯥꯏꯖꯦꯁꯟꯒꯤ, ꯑꯗꯒꯤ ꯑꯩꯗꯤ ꯌꯥꯝ ꯍꯥꯎꯋꯦ ꯍꯤꯡꯁꯦ꯫ ꯑꯗꯨꯒ ꯊꯥꯎ ꯊꯥꯡꯒꯠꯂꯦ꯫ ꯊꯥꯎꯁꯦ ꯃꯤꯗꯤꯌꯝ ꯐ꯭ꯂꯦꯝꯗ ꯊꯝꯃꯒ ꯑꯩ ꯇꯥꯎꯔꯦ꯫ ꯇꯥꯎꯕꯁꯤꯗꯀꯣ ꯃꯩꯁꯦ ꯌꯥꯝꯅ ꯆꯦꯛ ꯇꯧꯕꯤ ꯇꯥꯔꯦ꯫ ꯃꯥꯗꯤ ꯃꯅꯥ ꯉꯥꯛꯇꯅꯤ, ꯕꯦꯁꯟꯁꯨ ꯌꯥꯝ ꯌꯥꯎꯗꯕꯅꯤꯅ ꯊꯨꯅ ꯆꯥꯛꯈꯤꯗꯣꯏꯅꯤꯅ ꯃꯩꯗꯣ ꯌꯥꯝꯅ ꯃꯤꯗꯤꯌꯝ ꯐ꯭ꯂꯦꯝꯗ ꯊꯝꯕꯤꯔꯅꯤ, ꯁꯠ ꯁꯠ ꯑꯣꯜꯂꯒꯀꯣ꯫ ꯑꯗꯨꯒ ꯑꯩ ꯑꯃ ꯂꯣꯏꯔꯦ, ꯑꯗꯨꯒ ꯑꯩ ꯃꯊꯪ ꯃꯊꯪ ꯇꯥꯎꯔꯅꯤ꯫ ꯃꯌꯥꯝ ꯑꯩꯒꯤ ꯆꯦꯅꯦꯜꯗ ꯁꯕꯁꯀ꯭ꯔꯥꯏꯕ ꯇꯧꯕꯤꯕꯁꯤꯡꯗꯣ ꯑꯩ ꯌꯥꯝ ꯍꯔꯥꯎꯏ, ꯊꯥꯒꯠꯆꯔꯤ꯫ ꯃꯌꯥꯝ ꯁꯕꯁꯀ꯭ꯔꯥꯏꯕ ꯑꯇꯣꯞꯄꯁꯨ ꯇꯧꯕꯤꯔꯛꯎ, ꯑꯗꯨꯒ ꯁꯤꯌꯥꯔꯁꯨ ꯇꯧꯕꯤꯌꯨ, ꯂꯥꯏꯛꯁꯨ ꯇꯧꯕꯤꯌꯨ꯫ ꯃꯌꯥꯝꯅ ꯍꯥꯏꯗꯤ ꯁꯞꯄꯣꯔꯠ ꯇꯧꯕꯤꯌꯨ ꯍꯥꯏꯇꯥꯔꯦ꯫ ꯑꯩ ꯂꯣꯏꯔꯦ ꯍꯧꯕ꯫ ꯀꯌꯥꯝ ꯀ꯭ꯔꯤꯁꯄꯤ ꯑꯣꯏꯒꯦꯗꯣ ꯑꯩ ꯑꯝꯇꯪ ꯈꯤꯇꯪ ꯑꯩꯈꯣꯏꯒꯤ ꯆꯥꯔꯒ ꯑꯩ ꯁꯨꯝ ꯌꯦꯡꯍꯟꯖꯔꯛꯀꯦ꯫ ꯇꯣ, ꯌꯥꯝ ꯊꯤꯅ ꯀ꯭ꯔꯤꯁꯄꯤ ꯑꯣꯏꯕꯅꯦ꯫ ꯃꯌꯥꯝꯁꯨ ꯍꯧꯔ ꯆꯥꯕꯤꯌꯨ꯫ ꯑꯩꯒꯤ ꯚꯤꯗꯤꯑꯣ ꯌꯦꯡꯕꯤꯕꯒꯤ ꯊꯥꯒꯠꯆꯔꯤ꯫ ꯃꯌꯥꯝ ꯈꯨꯔꯨꯝꯖꯔꯤ꯫ Thank you. ꯃꯌꯥꯝ ꯑꯩꯒꯤ ꯆꯦꯅꯦꯜꯁꯤꯕꯨ ꯁꯞꯄꯣꯔꯠ ꯇꯧꯕꯤꯌꯨ, ꯁꯕꯁꯀ꯭ꯔꯥꯏꯕ ꯇꯧꯕꯤꯌꯨ꯫ ꯁꯥꯏꯠꯇ ꯂꯩꯕ ꯑꯩꯒꯤ ꯐꯣꯇꯣ ꯑꯥꯏꯀꯣꯟꯗꯨꯗ ꯅꯝꯕꯤꯌꯨ, ꯑꯗꯨꯒ ꯁꯕꯁꯀ꯭ꯔꯥꯏꯕ ꯇꯧꯕꯤꯌꯨ꯫ Thank you.